ꯁꯒꯣꯜꯁꯦꯟ ꯅꯨꯃꯤꯠꯇ ꯄꯣꯛꯄ ꯃꯤꯒꯤ ꯁꯒꯣꯜꯁꯦꯟ ꯅꯨꯃꯤꯠꯇ ꯄꯣꯛꯄ ꯃꯤꯒꯤ ꯑꯍꯥꯟꯕꯗ ꯏꯁꯥꯁꯤꯗ ꯌꯥꯝꯅ ꯍꯩꯅꯕ ꯅꯤꯁꯥꯗ ꯍꯥꯏꯔꯒꯁꯨ ꯑꯗꯨꯝ ꯑꯩꯅ ꯀꯔꯤꯒꯨꯝꯕ ꯅꯤꯁꯥꯁꯤꯗ ꯍꯩꯅꯕ ꯄꯣꯠ ꯑꯃ ꯂꯩꯕ, ꯑꯗꯒꯤ ꯑꯗꯨ ꯅꯠꯇ꯭ꯔꯒꯁꯨ ꯏꯁꯥꯁꯤꯗ ꯀꯔꯤꯒꯨꯝꯕ ꯌꯥꯝꯅ ꯍꯩꯅꯕ ꯄꯣꯠ ꯑꯃ ꯂꯩꯔꯤꯕ ꯄꯣꯠꯁꯦ ꯊꯥꯗꯣꯛꯑꯒꯗꯤ ꯑꯗꯨꯝ ꯑꯐꯕ ꯑꯣꯏꯒꯅꯤ. ꯑꯩꯅ ꯍꯩꯅꯔꯤꯕ ꯄꯣꯠꯁꯦ ꯑꯗꯨꯝ ꯊꯥꯗꯣꯛꯄꯤꯌꯣ. ꯊꯥꯗꯣꯛꯄ ꯉꯝꯅꯕ ꯍꯣꯠꯅꯔꯒ ꯏꯁꯥꯁꯤꯗ ꯍꯩꯅꯈꯤꯕ ꯄꯣꯠ ꯑꯁꯦ ꯊꯥꯗꯣꯛꯄ ꯃꯇꯝꯗ ꯋꯥꯗꯤ ꯋꯥꯏ, ꯊꯥꯗꯣꯛꯄꯗꯤ ꯉꯝꯗꯦ, ꯊꯥꯗꯣꯛꯄ ꯉꯝꯒꯟꯗꯦ. ꯑꯗꯨ ꯑꯣꯏꯔꯒꯁꯨ ꯑꯗꯨꯝ ꯏꯁꯥꯅ ꯈꯔ ꯇꯞꯅ ꯇꯧꯔꯒ ꯊꯥꯗꯣꯛꯄ ꯉꯝꯅꯕ ꯍꯣꯠꯅꯕꯤꯌꯣ. ꯅꯤꯁꯥꯕꯨ ꯑꯣꯏꯔꯣ, ꯍꯥꯏꯗꯤ ꯀ꯭ꯋꯥ ꯆꯥꯕꯗ ꯍꯥꯏꯔꯒꯁꯨ ꯀ꯭ꯋꯥ ꯆꯥꯕꯗꯕꯨ ꯑꯣꯏꯔꯣ, ꯑꯗꯒꯤ ꯌꯨ ꯊꯛꯄꯒꯨꯝꯕ, ꯑꯗꯒꯤ ꯑꯗꯨꯝꯕ ꯃꯈꯜ ꯂꯩꯕꯁꯤꯡꯁꯦ ꯈꯪꯊꯥ ꯊꯥꯗꯣꯛꯄꯗꯤ ꯑꯗꯨꯝ ꯑꯃꯠꯇ ꯉꯝꯗꯦ. ꯑꯗꯨꯅ ꯇꯞꯅ ꯑꯗꯨꯝ ꯊꯥꯗꯣꯛꯄꯤꯌꯣ ꯏꯁꯥꯒꯤ ꯍꯩꯅꯕ ꯐꯠꯇꯕ ꯑꯃ ꯂꯩꯕꯁꯦ ꯁꯒꯣꯜꯁꯦꯟ ꯅꯨꯃꯤꯠꯇ ꯄꯣꯛꯄ ꯃꯤꯒꯤ. ꯑꯗꯨꯒ ꯑꯅꯤꯁꯨꯕꯒꯤꯁꯤꯅ ꯑꯐꯕ ꯑꯗꯨꯝ ꯑꯣꯏꯔꯛꯑꯦ, ꯍꯥꯏꯕꯗꯤ ꯑꯩꯒ ꯈꯪꯅ ꯆꯥꯟꯅꯕ ꯃꯔꯨꯞ ꯃꯄꯥꯡ, ꯏꯃꯥꯟꯅꯕ ꯏꯃꯥꯟꯅꯕꯤ, ꯃꯣꯏꯅ ꯑꯩꯉꯣꯟꯗ ꯊꯕꯛ ꯑꯅꯧꯕ ꯑꯃ ꯇꯧꯁꯦꯅ ꯍꯥꯏꯕ, ꯑꯗꯒꯤ ꯊꯕꯛꯁꯦ ꯇꯧꯔꯒꯁꯨ ꯑꯐꯕ ꯑꯣꯏꯕ, ꯁꯦꯟ ꯊꯨꯝ ꯑꯅꯧꯕ ꯂꯥꯛꯄ, ꯑꯗꯨꯒ ꯑꯗꯨꯝ ꯑꯐꯕ ꯑꯣꯏ. ꯑꯗꯨꯒ ꯑꯍꯨꯝ ꯁꯨꯕꯒꯤꯁꯤꯅ ꯈꯤꯇꯪ ꯀꯩꯅꯣ ꯇꯧꯅ ꯇꯥꯔꯛꯑꯦ, ꯍꯥꯏꯗꯤ ꯑꯩꯉꯣꯟꯗ ꯑꯋꯥꯕ ꯅꯨꯡꯉꯥꯏꯇꯕ ꯀꯔꯤꯒꯨꯝꯕ ꯑꯃ ꯂꯩꯕ, ꯑꯗꯨꯒꯤ ꯅꯨꯡꯉꯥꯏꯇꯕꯁꯦ ꯂꯣꯏꯅ ꯊꯥꯗꯣꯛꯑꯒ ꯆꯠꯂꯁꯤꯔꯅ ꯏꯁꯥꯁꯤꯗ ꯋꯥꯈꯜꯁꯤꯗ ꯈꯟꯕ, ꯑꯩꯒꯤ ꯅꯨꯡꯉꯥꯏꯇꯕꯁꯤꯡꯁꯦ ꯂꯣꯏꯅ ꯊꯥꯗꯣꯛꯑꯒ ꯑꯇꯣꯞꯄ ꯃꯥꯏꯀꯩ ꯑꯃꯗ ꯆꯠꯅꯤꯡꯕ. ꯑꯗꯨ ꯁꯒꯣꯜꯁꯦꯟ ꯅꯨꯃꯤꯠꯇ ꯄꯣꯛꯄ ꯃꯤꯒꯤ ꯃꯇꯥꯡꯁꯤꯗꯩꯁꯤꯗ ꯂꯣꯏꯁꯤꯟꯖꯔꯒꯦ. ꯏꯔꯥꯏ ꯅꯨꯃꯤꯠꯇ ꯄꯣꯛꯄ ꯃꯤꯒꯤ ꯔꯤꯕꯁꯇꯤ ꯂꯧꯖꯗꯦꯀꯣ ꯃꯌꯥꯝ. ꯏꯔꯥꯏ ꯅꯨꯃꯤꯠꯇ ꯄꯣꯛꯄ ꯃꯤꯒꯤ ꯑꯍꯥꯟꯕꯗ ꯃꯃꯥꯡꯗ ꯑꯩꯒ ꯈꯪꯅ ꯆꯥꯟꯅꯕ ꯃꯔꯨꯞ ꯃꯄꯥꯡ, ꯏꯃꯥꯟꯅꯕ ꯏꯃꯥꯟꯅꯕꯤ ꯊꯦꯡꯅꯧ ꯍꯥꯏꯅ ꯂꯩꯕ, ꯑꯗꯨꯃꯛꯅ ꯑꯩꯒ ꯈꯪꯅꯅꯤ ꯅꯨꯡꯁꯤꯅꯅꯤ ꯍꯥꯏꯕꯗꯤ ꯂꯩꯇꯦ. ꯑꯗꯨ ꯆꯨꯝꯅ ꯏꯆꯝ ꯆꯝꯅ ꯁꯨꯝ ꯈꯪꯅ ꯆꯥꯟꯅꯕꯗꯣ ꯑꯗꯨꯃꯥꯏꯅ ꯀꯨꯏꯅ ꯎꯅꯔꯨꯗ꯭ꯔꯕ ꯃꯤ ꯊꯦꯡꯅꯕ ꯃꯤꯅ. ꯑꯗꯨꯒ ꯏꯃꯥꯟꯅꯕ ꯏꯃꯥꯟꯅꯕꯤꯁꯤꯡꯅ ꯃꯔꯨꯞ ꯃꯄꯥꯡꯕꯨ ꯑꯣꯏꯔꯣ, ꯑꯩꯒ ꯈꯪꯅ ꯆꯥꯟꯅꯕ ꯃꯤꯁꯤꯡꯁꯤꯅ ꯊꯕꯛ ꯏꯪꯈꯥꯡ ꯇꯧꯁꯦ ꯍꯥꯏꯅ ꯂꯥꯛꯑꯒꯁꯨ ꯑꯩꯅ ꯇꯧꯒꯗꯧꯔꯤꯕ ꯊꯕꯛꯇꯣ, ꯇꯧꯃꯤꯟꯅꯒꯗꯧꯔꯤꯕ ꯊꯕꯛꯁꯤꯗ ꯇꯧꯕꯗ ꯀꯩꯁꯨ ꯑꯀꯥꯏꯕ ꯂꯩꯇꯦ. ꯑꯗꯨꯒ ꯑꯃꯅ ꯃꯃꯥꯡꯗ ꯑꯩꯒꯤ ꯁꯤꯟꯐꯝꯗ ꯗꯥꯎ ꯌꯥꯗꯕ, ꯑꯗꯒꯤ ꯑꯩꯅ ꯀꯔꯤꯒꯨꯝꯕ ꯑꯃ ꯇꯧꯕꯗ ꯁꯣꯏꯈꯤꯕ, ꯗꯥꯎ ꯌꯥꯗꯕ ꯑꯗꯨꯒꯨꯝꯕ ꯂꯩꯔꯒꯗꯤ ꯑꯗꯨꯒꯤ ꯊꯕꯛꯇꯣ ꯑꯃꯨꯛ ꯍꯟꯅ ꯇꯧꯕ ꯃꯇꯝꯗ ꯃꯥꯏ ꯄꯥꯛꯇꯕ ꯑꯗꯨꯃꯥꯏꯅ ꯑꯣꯏꯗꯣꯏꯅꯤ. ꯑꯗꯨꯒ ꯑꯗꯨꯒꯤ ꯊꯕꯛꯇꯣ ꯇꯧꯗꯕꯤꯗ ꯑꯅꯧꯕ ꯑꯃ ꯇꯧꯔꯒꯗꯤ ꯑꯗꯨꯝ ꯃꯥꯏ ꯄꯥꯛꯄ ꯑꯣꯏꯒꯅꯤ. ꯑꯗꯨꯒ ꯃꯃꯥꯡꯗ ꯁꯣꯏꯈꯤꯕ ꯊꯕꯛꯇꯣ ꯑꯩ ꯑꯃꯨꯛꯀꯁꯨ ꯇꯧꯒꯦꯗꯅ ꯍꯟꯖꯟꯅ ꯇꯧꯕ ꯑꯣꯏꯔꯒꯗꯤ ꯃꯥꯏ ꯄꯥꯛꯇꯕ ꯑꯣꯏꯒꯅꯤ. ꯑꯗꯨ ꯑꯩꯅ ꯃꯃꯥꯡꯗ ꯁꯣꯏꯈꯤꯕ ꯊꯕꯛꯇꯣ, ꯑꯗꯨꯒꯤ ꯊꯕꯛꯇꯨꯗ ꯑꯗꯨꯝ ꯈꯟꯖꯜꯂꯒ ꯂꯩꯕꯤꯒꯅꯣ. ꯑꯗꯨꯒ ꯑꯅꯧꯕ ꯊꯕꯛ ꯑꯃ ꯇꯧꯔꯒꯗꯤ
ꯀꯩꯁꯨ ꯀꯥꯏꯕ ꯂꯩꯇꯦ ꯑꯐꯕ ꯑꯣꯏ ꯑꯗꯨꯒꯤ ꯊꯕꯛꯇꯨꯗꯁꯨ ꯋꯥꯈꯜꯁꯦ ꯑꯩꯅ ꯃꯃꯥꯡꯗ ꯁꯣꯏꯈꯤꯕꯗꯣ ꯁꯣꯏꯔꯝꯗ꯭ꯔꯒꯗꯤ ꯑꯗꯩ ꯑꯩꯅ ꯃꯃꯥꯡꯗ ꯊꯕꯛ ꯑꯃ ꯇꯧꯈꯤꯕ ꯂꯩꯔꯒꯁꯨ ꯑꯩꯅ ꯇꯧꯔꯤꯕ ꯊꯕꯛꯁꯦ ꯇꯧꯔꯝꯗ꯭ꯔꯒꯗꯤꯅ ꯋꯥꯈꯜꯗ ꯁꯨꯝ ꯈꯟꯖꯤꯜꯂꯒ ꯂꯩꯕꯗꯣ ꯑꯗꯨꯒꯤ ꯋꯥꯈꯜꯗꯣ ꯊꯥꯗꯣꯛꯄꯤꯔꯣ ꯑꯗꯨꯒ ꯑꯅꯧꯕ ꯊꯕꯛ ꯏꯪꯈꯥꯡ ꯇꯧꯕ ꯃꯇꯝꯗ ꯑꯗꯨꯝ ꯃꯥꯏ ꯄꯥꯛꯀꯅꯤ ꯑꯅꯧꯕ ꯊꯕꯛ ꯂꯥꯛꯀꯅꯤ ꯑꯗꯨꯒ ꯑꯅꯤꯁꯨꯕꯒꯤꯁꯤꯅ ꯑꯩꯒ ꯅꯛꯅꯕ ꯍꯥꯏꯕꯗꯤ ꯑꯩꯒ ꯇꯤꯟꯅꯕ ꯏꯃꯥꯟꯅꯕꯤ ꯑꯗꯩ ꯃꯔꯨꯞ ꯃꯄꯥꯡ ꯑꯗꯒꯤ ꯂꯩꯃꯤꯟꯅꯕꯃꯛꯇ ꯍꯥꯏꯔꯣ ꯑꯗꯨꯝꯕ ꯃꯤꯁꯤꯡꯅ ꯑꯩꯒ ꯅꯛꯅꯕ ꯃꯤꯁꯤꯡꯁꯤꯅ ꯑꯩꯉꯣꯟꯗ ꯑꯣꯏꯗ ꯄꯥꯗꯕ ꯇꯧꯔꯝꯕ ꯑꯗꯒꯤ ꯁꯦꯟ ꯊꯨꯝ ꯍꯥꯠꯄ ꯄꯩꯁꯥꯁꯦ ꯍꯥꯠꯂꯒ ꯑꯩꯉꯣꯟꯗꯒꯤ ꯄꯩꯁꯥꯁꯦ ꯍꯥꯠꯈꯤꯕ ꯌꯥꯝꯅ ꯊꯥꯖꯗꯅ ꯑꯩꯕꯨ ꯃꯥꯡꯍꯜꯂꯝꯕ ꯑꯗꯨꯒ ꯑꯩꯉꯣꯟꯗ ꯀꯔꯤꯒꯨꯝꯕ ꯑꯃ ꯃꯥꯡꯍꯟꯅꯕ ꯇꯧꯔꯛꯄ ꯌꯥꯝꯅ ꯊꯥꯖꯗꯕ ꯃꯤꯅ ꯑꯩꯕꯨ ꯃꯥꯡꯅꯕ ꯁꯤꯜꯂꯛꯄ ꯑꯗꯒꯤ ꯊꯕꯛꯇ ꯑꯣꯏꯔꯣ ꯀꯔꯤꯒꯨꯝꯕ ꯑꯃꯗ ꯍꯦꯛꯇ ꯑꯩꯅ ꯇꯧꯔꯤꯕ ꯊꯕꯛꯇ ꯑꯣꯏꯔꯒꯁꯨ ꯑꯗꯨꯝ ꯑꯩꯉꯣꯟꯁꯤꯗ ꯌꯥꯝꯅ ꯃꯥꯡꯅꯅꯕ ꯁꯤꯜꯂꯛꯄ ꯑꯗꯨꯃꯥꯏꯅ ꯑꯣꯏ ꯑꯗꯨꯒ ꯑꯩ ꯃꯤ ꯂꯣꯏꯅꯕ ꯇꯤꯟꯅꯕ ꯃꯇꯝꯗ ꯈꯤꯇꯪ ꯆꯦꯛꯁꯤꯟꯕꯤꯌꯨ ꯑꯗꯨꯒ ꯑꯩꯅ ꯁꯨꯝ ꯀꯩꯅꯣ ꯇꯧꯕꯗ ꯃꯤ ꯈꯟꯅꯕ ꯂꯩꯔꯝꯃꯒꯁꯨ ꯈꯟꯅꯕꯗꯨꯒꯤ ꯃꯔꯛꯇ ꯆꯪꯁꯤꯟꯕꯤꯗꯕ ꯍꯥꯏꯗꯤ ꯆꯪꯁꯤꯜꯂꯨꯔꯒꯗꯤ ꯑꯩꯉꯣꯟꯗ ꯃꯤꯁꯤꯡꯁꯤꯅ ꯑꯣꯏꯅ ꯑꯣꯟꯁꯤꯜꯂꯛꯑꯒ ꯑꯩꯉꯣꯟꯗ ꯏꯔꯥꯟ ꯁꯤꯖꯜꯂꯛꯄ ꯑꯗꯨꯃꯥꯏꯅ ꯑꯣꯏ ꯑꯗꯨꯒ ꯃꯤꯅ ꯁꯦꯟ ꯄꯨꯒꯦ ꯍꯥꯏꯔꯒꯁꯨ ꯍꯧꯖꯤꯛꯀꯤ ꯑꯣꯏꯅꯗꯤ ꯁꯦꯟꯁꯦ ꯄꯤꯕꯤꯗꯕ ꯑꯗꯨ ꯊꯕꯛ ꯑꯃ ꯇꯧꯕ ꯃꯇꯝꯗꯁꯨ ꯑꯗꯨꯝ ꯈꯤꯇꯪ ꯃꯥꯏ ꯄꯥꯛꯄ ꯋꯥꯠꯂꯦ ꯃꯤꯅ ꯑꯩꯉꯣꯟꯗ ꯅꯝꯊꯥꯛ ꯇꯧꯕꯤꯕ ꯑꯗꯨꯃꯥꯏꯅ ꯑꯣꯏ ꯑꯗꯨꯒ ꯃꯤꯅꯁꯨ ꯈꯔ ꯌꯦꯡꯁꯤꯟꯕ ꯑꯣꯏ ꯑꯗꯨꯒ ꯃꯤꯅ ꯌꯦꯡꯁꯤꯟꯕ ꯊꯕꯛ ꯇꯧꯕꯗ ꯃꯥꯏ ꯄꯥꯛꯇꯕ ꯃꯤꯅ ꯑꯣꯏꯗ ꯄꯥꯗꯕ ꯇꯧꯕꯤꯔꯝꯕ ꯁꯤꯒꯤ ꯀꯥꯔꯠꯁꯤ ꯂꯣꯏꯖꯔꯦ ꯑꯗꯨꯒ ꯁꯤꯒꯤ ꯑꯔꯣꯏꯕꯒꯤ ꯀꯥꯔꯠꯁꯤꯅ ꯑꯃꯨꯛ ꯑꯩꯅ ꯁꯤꯁꯨ ꯑꯗꯨꯝ ꯏꯃꯥꯟꯅꯕꯤ ꯈꯪꯅ ꯆꯥꯟꯅꯕ ꯀꯔꯤꯒꯨꯝꯕ ꯊꯕꯛ ꯑꯃ ꯍꯥꯏꯔꯛꯑꯦꯅ ꯈꯜꯂꯁꯦꯕ ꯁꯤ ꯊꯕꯛꯁꯤꯃꯗꯤ ꯇꯧꯁꯤ ꯐꯩ ꯈꯣꯠꯂꯤ ꯁꯤ ꯊꯕꯛꯁꯦ ꯇꯧꯕ ꯃꯇꯝꯗ ꯌꯥꯝꯅ ꯀꯥꯟꯅꯒꯅꯤ ꯍꯥꯏꯔꯛꯄ ꯃꯇꯝꯁꯤꯗ ꯋꯥꯈꯜꯁꯤꯗ ꯈꯤꯇꯪ ꯈꯟꯊꯔꯒ ꯑꯩꯅ ꯇꯧꯗꯣꯔꯤꯕ ꯊꯕꯛꯁꯦ ꯐꯕ꯭ꯔꯥ ꯐꯠꯇꯕ꯭ꯔꯥ ꯈꯣꯡ ꯊꯥꯡꯖꯜꯂꯨꯔꯒꯗꯤ ꯍꯟꯇꯣꯔꯛꯄꯗꯨꯁꯨ ꯑꯃꯨꯛ ꯍꯦꯛ ꯍꯟꯇꯣꯛꯀꯦ ꯍꯥꯏꯕ ꯃꯇꯝꯗ ꯍꯟꯇꯣꯛꯄ ꯌꯥꯗ꯭ꯔꯒꯗꯤ ꯑꯃꯨꯛ ꯑꯋꯥꯕ ꯑꯃꯨꯛ ꯑꯣꯏꯗꯣꯏꯅꯦꯕ ꯑꯗꯨꯗꯨꯅ ꯑꯩꯅ ꯊꯕꯛꯁꯦ ꯇꯧꯕ ꯃꯇꯝꯗ ꯋꯥꯈꯜꯁꯦ ꯈꯤꯇꯪ ꯈꯟꯊꯔꯒ ꯇꯧꯕꯤꯕ ꯍꯣꯕꯦ ꯇꯧꯗꯕ ꯑꯗꯨꯒ ꯑꯩꯅ ꯇꯧꯒꯗꯧꯔꯤꯕ ꯊꯕꯛꯁꯤꯗ ꯑꯩꯅ ꯀꯔꯤꯒꯨꯝꯕ ꯊꯕꯛ ꯑꯃ ꯇꯧꯔꯦꯅ ꯈꯜꯂꯁꯦꯕ ꯑꯩꯅ ꯇꯧꯒꯗꯧꯔꯤꯕ ꯊꯕꯛꯁꯤꯗ ꯃꯨꯟꯅ ꯈꯟꯊꯔꯒ ꯁꯤꯃꯗꯤ ꯐꯅꯤ ꯁꯤꯃꯗꯤ ꯐꯔꯣꯏ ꯑꯗꯩ ꯑꯩ ꯁꯤ ꯇꯧꯕ ꯃꯇꯝꯗ ꯑꯩꯁꯦ ꯑꯐꯕ ꯑꯣꯏꯒꯗ꯭ꯔꯥ ꯑꯣꯏꯔꯣꯏꯗ꯭ꯔꯥ ꯍꯥꯏꯕꯗꯣ ꯃꯨꯟꯅ ꯋꯥꯈꯜꯁꯤꯗ ꯈꯟꯊꯔꯒ ꯑꯗꯨꯝ ꯇꯧꯕꯤꯌꯣ ꯑꯗꯨꯒ ꯌꯨꯝ ꯀꯩ ꯄꯥꯜꯂꯕ ꯏꯃꯨꯡ ꯃꯅꯨꯡꯒꯤ ꯑꯣꯏꯅ ꯍꯥꯏꯔꯒꯦ ꯌꯨꯝ ꯀꯩ ꯄꯥꯜꯂꯕ ꯏꯃꯨꯡ ꯃꯅꯨꯡꯒꯤ ꯂꯩꯃꯤꯟꯅꯕ ꯍꯥꯏꯗꯤ ꯅꯨꯄꯥ ꯅꯨꯄꯤ ꯂꯩꯃꯤꯟꯅꯕꯗ खितंग साउनबा नुंगाइनदबा मरै येतनबा करिगुम्बा अमदसु हेक्ता साउगतनबा मरै येतनबा मोत चानदबा अदुमाइना ओय अदुगा अमना सिगी कासे सिगी कासिना हाइजे माजे वाखल लौसिंग यामना लैबा अदुगा इमुंगिजु यामना खनबा अदुम इमुंगिजु यामना खनबा वाखल लौसिंग लैबा दै थबक तौबदजु अदुम फजना तौबा ngamba किंग हाइबजिददि अदुम किंग हाइबजिनदि अदुम अफबजे ओय अदुदुना थबक तौबा मतमदजु अदुम वाखल लौसिंग अदुम लैबा मी ओय अदुगा अमना मागी खितंग सोइबा हाइगद्रा मसासिदा खितंग इगोदि अदुम याउजै इगो खितंगदि अदुम लै अदो थांजा नुमित्ता पोकपा मीगी अमुक तौजरगे मैम
ꯊꯥꯡꯖ ꯅꯨꯃꯤꯠꯇ ꯄꯣꯛꯄ ꯃꯤꯒꯤ ꯑꯍꯥꯟꯕꯗ ꯑꯗꯨꯝ ꯊꯕꯛ ꯏꯪꯈꯥꯡ ꯇꯧꯕ ꯃꯇꯝꯁꯤꯗ ꯑꯗꯨꯝ ꯑꯐꯕ ꯑꯣꯏꯕ ꯑꯩꯅ ꯁꯤ ꯇꯧꯒꯦ ꯈꯜꯂꯒꯁꯨ ꯑꯗꯨꯝ ꯊꯕꯛꯁꯦ ꯑꯗꯨꯝ ꯇꯧꯕ ꯉꯝꯃꯦ ꯑꯐꯕ ꯍꯥꯏꯕꯗꯣ ꯑꯗꯨꯝ ꯑꯣꯏ ꯏꯃꯨꯡ ꯃꯅꯨꯡ ꯑꯗꯨꯝ ꯅꯨꯡꯁꯤꯅꯅ ꯂꯩ ꯑꯗꯒꯤ ꯍꯥꯟꯅꯗꯒꯤ ꯊꯕꯛ ꯕꯤꯖꯤꯅꯦꯁ ꯇꯧꯕ ꯃꯤ ꯑꯣꯏꯔꯒꯁꯨ ꯍꯥꯟꯅꯗꯒꯤ ꯊꯕꯛ ꯏꯪꯈꯥꯡꯁꯦ ꯍꯦꯟꯀꯠꯂꯒ ꯑꯗꯨꯝ ꯑꯐꯕ ꯑꯣꯏꯕ ꯑꯗꯩ ꯄꯩꯁా ꯅꯨꯡꯁꯥ ꯍꯦꯟꯀꯠꯄ ꯏꯃꯨꯡ ꯃꯅꯨꯡ ꯆꯤꯛꯅ ꯁꯥꯟꯇꯤ ꯂꯩꯅ ꯑꯗꯨꯝ ꯂꯩꯃꯤꯟꯅꯕ ꯑꯣꯏ ꯑꯗꯨꯒ ꯑꯅꯤꯁꯨꯕꯒꯤꯁꯤꯁꯨ ꯑꯗꯨꯝ ꯑꯐꯕ ꯑꯣꯏ ꯁꯤꯒꯤ ꯀꯥꯔꯗꯁꯤꯅ ꯑꯩꯅ ꯊꯕꯛ ꯑꯃ ꯇꯧꯕ ꯃꯇꯝꯗ ꯑꯗꯒꯤ ꯀꯔꯤꯒꯨꯝꯕ ꯑꯃ ꯇꯧꯕ ꯃꯇꯝꯗ ꯑꯣꯏꯔꯒꯁꯨ ꯑꯗꯒꯤ ꯑꯩ ꯊꯕꯛ ꯇꯧꯔꯒꯁꯨ ꯑꯩꯅ ꯊꯕꯛ ꯑꯃ ꯇꯧꯕ ꯃꯇꯝꯗ ꯃꯤꯅ ꯑꯩꯁꯦ ꯃꯁꯛ ꯈꯪꯕꯤꯕ ꯑꯗꯒꯤ ꯃꯤꯅ ꯑꯩꯁꯦ ꯑꯊꯣꯏꯕ ꯍꯥꯏꯕꯗꯤ ꯃꯌꯥꯝꯗꯒꯤ ꯑꯍꯦꯟꯕ ꯃꯤꯅꯤ ꯍꯥꯏꯅ ꯈꯟꯕ ꯑꯗꯩ ꯊꯕꯛ ꯇꯧꯕ ꯃꯇꯝꯗꯁꯨ ꯐꯖꯅ ꯍꯣꯠꯅꯕ ꯑꯩ ꯁꯤꯃꯗꯤ ꯑꯣꯏꯗꯕ ꯌꯥꯗꯦꯅ ꯈꯜꯂꯒ ꯋꯥꯈꯜꯁꯤꯗ ꯈꯜꯂꯒ ꯑꯗꯨꯝ ꯍꯣꯠꯅꯕ ꯑꯊꯣꯏꯕ ꯑꯐꯕ ꯃꯤ ꯑꯗꯨꯝ ꯑꯣꯏ ꯃꯤꯅꯁꯨ ꯑꯗꯨꯝ ꯅꯨꯡꯁꯤꯕ ꯃꯤꯅ ꯃꯁꯛ ꯈꯪꯕꯤꯕ ꯑꯣꯏ ꯃꯁꯥꯒꯤ ꯑꯣꯏꯅꯁꯨ ꯌꯥꯝ ꯍꯣꯠꯅꯖꯕ ꯀꯟꯕ ꯃꯤ ꯑꯗꯨꯃꯥꯏꯅ ꯊꯕꯛ ꯏꯟꯈꯥꯡ ꯑꯗꯨꯝ ꯍꯣꯠꯅꯕ ꯀꯜꯂꯦ ꯑꯗꯩ ꯃꯁꯥꯒꯤ ꯑꯣꯏꯅꯁꯨ ꯑꯗꯨꯝ ꯃꯁꯥꯒꯤ ꯌꯥꯝꯅ ꯍꯣꯠꯅꯖꯕ ꯀꯟꯕ ꯊꯕꯛ ꯑꯃ ꯇꯧꯕꯃꯇꯝꯗ ꯑꯩ ꯃꯤ ꯑꯃ ꯑꯣꯏꯗꯕ ꯌꯥꯗꯦ ꯍꯥꯏꯅ ꯑꯗꯨꯝ ꯈꯜꯂꯒ ꯍꯣꯠꯅꯕ ꯂꯥꯏꯔꯤꯛ ꯂꯥꯏꯁꯨ ꯇꯝꯕ ꯃꯤꯁꯤꯡꯒꯤ ꯑꯣꯏꯔꯒꯁꯨ ꯑꯩ ꯁꯤ ꯊꯥꯛꯁꯤꯐꯧ ꯌꯧꯗꯕ ꯌꯥꯗꯦꯅ ꯈꯜꯂꯒ ꯑꯗꯨꯝ ꯍꯣꯠꯅꯕ ꯀꯟꯕ ꯑꯐꯕ ꯃꯤ ꯍꯥꯏꯕꯗꯣ ꯑꯗꯨꯝ ꯑꯣꯏ ꯃꯍꯩ ꯃꯁꯤꯡ ꯍꯩꯕ ꯋꯥꯈꯜ ꯂꯧꯁꯤꯡ ꯂꯩꯕ ꯇꯨꯡꯒꯤ ꯂꯝꯕꯤ ꯌꯥꯝꯅ ꯈꯪꯕ ꯑꯐ ꯐꯠꯇ ꯌꯥꯝꯅ ꯋꯥꯈꯜꯗ ꯌꯥꯝꯅ ꯈꯟꯕ ꯃꯤ ꯑꯣꯏ ꯑꯗꯨꯒ ꯑꯔꯣꯏꯕꯒꯤꯁꯤꯅ ꯈꯤꯇꯪ ꯗꯥꯎ ꯌꯥꯗꯕ ꯇꯥꯔꯛꯑꯦ ꯍꯥꯏꯕꯗꯤ ꯁꯦꯟ ꯊꯨꯝꯁꯦ ꯂꯥꯛꯑꯒꯁꯨ ꯂꯥꯛꯄꯒ ꯂꯥꯛꯑꯒꯁꯨ ꯆꯠꯈꯤꯕꯅ ꯍꯦꯟꯕ ꯏꯃꯨꯡ ꯃꯅꯨꯡꯗꯁꯨ ꯑꯗꯨꯅ ꯃꯔꯝ ꯑꯣꯏꯔꯒꯈꯤꯇꯪ ꯁꯥꯎꯅꯕ ꯅꯨꯡꯉꯥꯏꯅꯗꯕ ꯑꯣꯏꯕ ꯑꯗꯩ ꯊꯕꯛ ꯑꯃ ꯇꯧꯕ ꯃꯇꯝꯗꯁꯨ ꯑꯩꯅ ꯋꯥꯈꯜꯁꯤꯗ ꯁꯤ ꯊꯕꯛꯁꯦ ꯇꯧꯁꯤꯔꯥ ꯁꯤ ꯊꯕꯛꯁꯦ ꯇꯧꯁꯤꯔꯥ ꯇꯧꯒꯨꯝꯁꯤꯔꯥꯅ ꯈꯟꯖꯥꯟꯅꯕ ꯊꯕꯛ ꯑꯅꯤ ꯑꯍꯨꯝ ꯂꯥꯛꯑꯒꯁꯨ ꯑꯗꯨꯝ ꯊꯕꯛꯁꯦ ꯇꯧꯐꯝ ꯈꯪꯗꯕ ꯑꯩꯅ ꯀꯔꯤꯒꯨꯝꯕ ꯑꯃ ꯆꯠꯀꯦꯅꯈꯜꯂꯒꯁꯨ ꯋꯥꯈꯜꯁꯤꯗ ꯑꯗꯨꯝ ꯈꯟꯖꯥꯟꯅꯔꯒ ꯇꯧꯐꯝ ꯈꯪꯗꯕ ꯑꯗꯨꯃꯥꯏꯅ ꯑꯣꯏ ꯏꯃꯨꯡ ꯃꯅꯨꯡꯗꯁꯨ ꯑꯗꯨꯝ ꯄꯩꯁꯥꯒꯤ ꯃꯔꯝꯅ ꯈꯔ ꯁꯥꯎꯅꯕ ꯅꯨꯡꯉꯥꯏꯅꯗꯕ ꯑꯗꯨꯝꯕ ꯑꯣꯏ ꯑꯗꯨꯗꯤ ꯊꯥꯡꯖ ꯅꯨꯃꯤꯠꯇ ꯄꯣꯛꯄ ꯃꯤꯒꯤ ꯃꯇꯥꯡꯁꯤꯗꯩꯁꯤꯗ ꯂꯣꯏꯁꯤꯟꯖꯔꯒꯦ ꯃꯌꯥꯝ ꯑꯔꯣꯏꯕꯗ ꯃꯌꯥꯝꯕꯨ ꯈꯨꯔꯨꯝꯖꯔꯤ ꯍꯟꯗꯛ ꯍꯞꯇꯥꯒꯤ ꯃꯇꯥꯡꯁꯤꯗꯩꯁꯤꯗ ꯇꯦꯔꯣ ꯀꯥꯔꯗ ꯔꯤꯗꯤꯡ ꯂꯣꯏꯁꯤꯟꯖꯔꯦ